Hello my YouTube family, Manipuri Home Maker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯉꯁꯤꯗꯤ ꯑꯩꯒꯤ ꯅꯨꯡꯁꯤꯔꯕ ꯚ꯭ꯌꯨꯋꯔꯁꯤꯡꯅ ꯁꯅꯥ ꯁꯦꯡꯕꯒꯤ ꯚꯤꯗꯤꯑꯣ ꯁꯦꯝꯕꯤꯔꯛꯑꯣ ꯍꯥꯏꯕꯗꯣ ꯍꯧꯖꯤꯛ ꯎꯠꯆꯔꯛꯑꯒꯦ꯫ ꯑꯗꯨꯁꯨ ꯂꯪꯇ꯭ꯔꯤꯛ ꯂꯪꯅ, ꯌꯥꯝꯅ ꯁꯥꯏꯅꯤꯡ ꯀꯥꯅ, ꯑꯗꯨꯒ ꯋꯥꯗꯅ, ꯑꯩꯈꯣꯏꯒꯤ ꯌꯥꯝ ꯀꯟꯅꯒ ꯇꯛꯇꯕꯤꯗꯀꯣ, ꯌꯥꯝꯅ ꯂꯥꯏꯅ ꯁꯦꯡꯕꯒꯤ ꯃꯑꯣꯡ ꯎꯠꯆꯔꯛꯀꯦ꯫ ꯁꯅꯥꯁꯤꯡꯁꯦ ꯃꯔꯛ ꯃꯔꯛꯇ ꯁꯦꯡꯕꯅꯤꯅ ꯌꯥꯝ ꯀꯟꯅꯕꯨꯗꯤ ꯃꯛꯇꯔꯦ, ꯑꯗꯨꯕꯨ ꯂꯤꯛꯁꯦ ꯑꯌꯨꯛ ꯅꯨꯡꯗꯥꯡ ꯁꯤꯟꯅꯕꯁꯤꯗꯤ ꯈꯔ ꯃꯛꯑꯦꯀꯣ꯫ ꯑꯗꯨꯝ ꯌꯥꯝ ꯊꯨ ꯊꯨꯅ ꯃꯛꯄꯅꯦꯕ, ꯑꯩꯈꯣꯏꯒꯤ ꯂꯦꯛ ꯑꯣꯏ ꯀꯩ ꯑꯣꯏ ꯑꯗꯨꯝ ꯇꯧꯕꯅꯤꯅꯀꯣ꯫ ꯑꯗꯣ ꯑꯩꯈꯣꯏꯒꯤ ꯐꯥꯔꯁ ꯑꯣꯏꯒꯦꯔꯥ ꯁꯦꯀꯦꯟ ꯑꯣꯏꯒꯦꯔꯥ ꯁꯨꯃꯥꯏꯅꯕꯨ ꯁꯦꯡꯕꯤꯌꯣ, ꯂꯪꯇ꯭ꯔꯤꯛ ꯂꯪꯕꯅꯦ ꯑꯗꯨꯝ꯫ ꯁꯦꯀꯦꯟꯒꯤ ꯋꯥ ꯂꯩꯇꯦ꯫ ꯑꯗꯨꯗꯒꯤ ꯁꯨꯃꯥꯏꯅ ꯁ꯭ꯇꯤꯜꯒꯤ ꯀꯣꯟ ꯑꯃ ꯂꯧꯔꯁꯤꯀꯣ, ꯑꯗꯨꯒ ꯏꯁꯤꯡꯁꯦ ꯒꯤꯂꯥꯁ ꯃꯆꯥ ꯑꯃ ꯁꯨꯃꯥꯏꯅ ꯍꯥꯞꯄꯁꯦ꯫ ꯁꯅꯥ ꯌꯥꯝꯃꯒꯗꯤ ꯏꯁꯤꯡꯗꯣ ꯑꯗꯨꯝ ꯈꯔ ꯌꯥꯝꯅ ꯍꯥꯞꯄꯤꯌꯨ, ꯁꯅꯥꯗꯨꯒꯤ ꯃꯇꯨꯡ ꯏꯟꯅ꯫ ꯑꯗꯣ ꯒ꯭ꯌꯥꯁꯁꯦ ꯑꯣꯟ ꯇꯧꯔꯒ ꯍꯥꯏꯐꯦꯠꯇꯪ ꯁꯧꯒꯠꯍꯜꯂꯁꯦ, ꯃꯈꯨꯝ ꯈꯨꯝꯖꯤꯜꯂꯒ ꯁꯧꯒꯠꯂꯀꯥꯟꯗ ꯍꯥꯞꯁꯦꯕ꯫ ꯑꯗꯣ ꯑꯩꯈꯣꯏꯒꯤ ꯎꯇꯤ ꯊꯣꯡꯕꯗ ꯍꯥꯞꯄ ꯁꯣꯗꯥ ꯕꯥꯏꯒꯞꯇꯨꯅꯤꯀꯣ꯫ ꯑꯩꯈꯣꯏꯒꯤ ꯕꯦꯀꯤꯡ ꯁꯣꯗꯥꯁꯦ ꯁ꯭ꯄꯨꯟ ꯇꯪꯈꯥꯏ ꯑꯃꯇꯪ ꯍꯥꯞꯄꯒꯦ꯫ ꯁꯅꯥ ꯌꯥꯝꯃꯒꯅ ꯌꯥꯝꯅ ꯑꯗꯨꯝ ꯍꯥꯞꯄꯤꯔꯣ꯫ ꯑꯗꯒꯤꯗꯤ ꯁꯔꯞꯁꯦ ꯁ꯭ꯄꯨꯟ ꯃꯆꯥ ꯑꯃꯒ ꯍꯥꯞꯄꯦ꯫ ꯑꯩꯈꯣꯏꯒꯤ ꯁꯔꯞꯁꯦ ꯑꯦꯅꯤ ꯁꯔꯞ ꯑꯃ ꯍꯦꯛꯇ ꯍꯥꯞꯄ ꯌꯥꯏ, ꯀꯩꯁꯨꯝꯇ ꯀꯥꯏꯗꯦꯀꯣ꯫ ꯑꯩꯗꯤ ꯑꯦꯛꯁꯦꯜ ꯁꯔꯞꯁꯦ ꯑꯣꯏꯅ ꯍꯥꯞꯆꯔꯦ꯫ ꯑꯗꯨꯒ ꯁꯅꯥꯁꯤꯡꯁꯦ ꯃꯊꯪ ꯃꯊꯪ ꯁꯨꯃꯥꯏꯅ ꯍꯥꯞꯆꯤꯜꯂꯦ꯫ ꯑꯩꯈꯣꯏꯒꯤ ꯃꯔꯛꯇ ꯀꯥꯔꯛꯇꯒ ꯃꯣꯠꯂ ꯂꯩꯕꯁꯦ ꯁꯨꯃꯥꯏꯅ ꯂꯣꯟꯕꯁꯤꯅ ꯃꯊꯟꯇ ꯑꯗꯨꯝ ꯑꯃꯣꯠꯄꯗꯣ ꯀꯣꯛꯆꯔꯛꯄꯅꯦꯕ, ꯇꯛꯇ꯭ꯔꯁꯨ꯫ ꯑꯗꯨ ꯑꯩꯈꯣꯏꯒꯤ ꯁꯨꯃꯥꯏꯅ ꯁꯅꯥ ꯍꯥꯞꯄꯁꯤꯗ ꯑꯩꯈꯣꯏꯒꯤ ꯅꯨꯡ ꯌꯥꯎꯔꯤꯁꯦ ꯐꯥꯖꯤꯟꯕꯗꯪ ꯍꯥꯞꯄꯤꯌꯨꯀꯣ꯫ ꯁꯨꯃꯥꯏꯅ ꯂꯣꯟꯕꯁꯤꯗ ꯑꯩꯈꯣꯏ ꯒꯝꯅ ꯅꯞꯄ ꯌꯥꯎꯋꯤꯗꯅ ꯁꯅꯥꯗ ꯅꯨꯡ ꯍꯥꯞꯄꯀꯥꯟꯗ, ꯑꯗꯨ ꯑꯣꯏꯔꯒꯗꯤ ꯂꯣꯟꯕꯁꯤꯗ ꯀꯦꯜꯂꯛꯀꯅꯦꯕ꯫ ꯑꯗꯨꯅ ꯐꯥꯖꯤꯟꯕ ꯅꯠꯇꯕꯗꯤ ꯍꯥꯞꯄꯤꯒꯅꯨ, ꯁꯨꯃꯥꯏꯅ ꯂꯣꯟꯕꯤꯒꯅꯣꯕ꯫ ꯂꯣꯟꯗꯕꯤꯗ ꯈꯨꯁꯦꯡꯗꯤ ꯂꯩꯗꯤ ꯂꯩꯕꯅꯦ, ꯑꯩꯈꯣꯏꯒꯤ ꯚꯤꯅꯦꯒꯔ ꯀꯩꯀꯥꯅ ꯁꯦꯡꯕꯗꯣ, ꯏꯁꯤꯡ ꯑꯁꯥꯕꯗ ꯂꯣꯟꯗꯕꯤꯗ꯫ ꯑꯗꯣ ꯃꯆꯨꯁꯦ ꯑꯗꯨꯝ ꯑꯣꯜꯂꯦ꯫ ꯑꯗꯣ ꯉꯁꯥꯏꯒꯤ ꯂꯦꯛ ꯅꯨꯡ ꯑꯃꯣꯠꯄꯁꯤꯡꯗꯣ ꯀꯣꯛꯊꯔꯛꯏꯅꯦꯕ꯫ ꯁꯥꯏꯅꯤꯡ ꯀꯥꯕ ꯍꯧꯔꯛꯑꯦ ꯑꯗꯣ꯫ ꯑꯗꯣ ꯃꯥꯁꯦ ꯂꯪꯕꯗ ꯅꯠꯇꯅ ꯁꯥꯏꯅꯤꯡ ꯀꯥꯕ ꯑꯃ ꯌꯥꯎꯕꯅꯦ꯫ ꯍꯣꯔꯦꯟ ꯑꯗꯨꯝ ꯌꯦꯡꯕꯤꯌꯨ, ꯁꯦꯡꯕ ꯂꯣꯏꯔꯒ ꯑꯗꯨꯛꯀꯤ ꯃꯇꯤꯛ ꯂꯪꯕꯅꯦ꯫ ꯑꯗꯣ ꯃꯤꯅꯤꯠ 10ꯃꯨꯛ ꯂꯣꯜꯂꯦ꯫ ꯑꯗꯣ ꯍꯧꯖꯤꯛ ꯒ꯭ꯌꯥꯁ ꯃꯨꯊꯠꯂꯒ ꯁꯨꯃꯥꯏꯅ ꯂꯧꯊꯣꯛꯑꯒꯦꯀꯣ꯫ ꯑꯗꯣ ꯁꯅꯥꯁꯦ ꯏꯁꯤꯡ ꯑꯁꯥꯕꯗꯒꯤ ꯍꯦꯛ ꯂꯧꯊꯣꯛꯄꯒ ꯑꯗꯨꯝ ꯏꯪꯕꯅꯦ, ꯁꯥꯗꯕꯅꯦ ꯁꯅꯥꯗꯤ꯫ ꯍꯦꯛ ꯂꯧꯊꯣꯛꯄꯒ ꯑꯗꯨꯝ ꯍꯥꯏꯐꯦꯠꯇꯪ ꯇꯛꯊꯣꯛꯄ ꯌꯥꯔꯦ꯫ ꯂꯪꯕꯨꯗꯤ ꯌꯥꯝꯅ ꯂꯪꯉꯦꯕꯨ ꯁꯨꯃꯥꯏꯅ ꯕ꯭ꯔꯁ ꯃꯆꯥ ꯑꯃ ꯂꯧꯕꯤꯔꯅꯤ꯫ ꯑꯗꯨꯗꯒꯤꯗꯤ ꯉꯁꯥꯏꯒꯤ ꯂꯣꯟꯕꯒꯤ ꯁꯔꯞ ꯁꯣꯗꯥ ꯌꯥꯎꯕ ꯃꯍꯤꯗꯣ ꯑꯗꯨꯗ ꯍꯥꯏꯐꯦꯠ ꯂꯨꯞꯄꯤꯔꯒ ꯁꯨꯃꯥꯏꯅ ꯈꯤꯇꯪ ꯇꯛꯈꯥꯏꯕꯤꯕ꯫ ꯌꯥꯝ ꯀꯟꯅ ꯇꯛꯀꯗꯕ ꯅꯠꯇꯦ, ꯑꯗꯨꯝ ꯂꯪꯉꯒ ꯂꯩꯔꯕꯅꯤꯀꯣ꯫ ꯑꯗ ꯁꯨꯃꯥꯏꯅ ꯇꯛꯊꯣꯛꯑꯅꯤ꯫ ꯑꯗꯨꯒ ꯑꯩꯈꯣꯏꯒꯤ ꯂꯣꯟꯕ ꯀꯥꯟꯗꯨꯗ ꯏꯁꯤꯡꯁꯦ ꯀꯪꯕ ꯌꯥꯗꯦꯀꯣ꯫ ꯏꯁꯤꯡꯁꯦ ꯍꯦꯛ ꯀꯪꯈꯤꯕꯗ ꯁꯅꯥꯗꯣ ꯃꯍꯤ ꯂꯪꯊꯣꯔꯛꯀꯗꯣꯏꯅꯤ꯫ ꯑꯗꯨꯅ ꯏꯁꯤꯡꯗꯣ ꯌꯥꯎꯔꯤꯈꯩ ꯑꯩꯈꯣꯏꯒꯤ ꯊꯕꯛ ꯑꯃ ꯇꯧꯔꯤꯉꯩꯗ ꯀꯥꯎꯊꯣꯛꯑꯁꯨ ꯃꯤꯅꯤꯠ 20ꯃꯨꯛꯀ ꯂꯣꯜꯂꯁꯨ ꯀꯩꯁꯨꯝꯇ ꯇꯧꯔꯣꯏꯕ ꯁꯅꯥꯁꯤꯡꯗꯣ, ꯏꯁꯤꯡꯁꯦ ꯌꯥꯎꯔꯤꯈꯩꯗꯤ꯫ ꯑꯗꯨ ꯁꯨꯃꯥꯏꯅ ꯇꯛꯊꯣꯛꯑꯅꯤ꯫ ꯑꯗꯨꯒ ꯏꯁꯤꯡ ꯑꯆꯝꯕꯗ ꯍꯥꯏꯐꯦꯠ ꯆꯥꯝꯊꯣꯛꯑꯁꯤꯀꯣ꯫ ꯑꯗꯨꯒ ꯑꯩꯈꯣꯏꯒꯤ ꯐꯤ ꯑꯀꯪꯕ, ꯀꯇꯟꯒꯤ ꯐꯤ ꯑꯃꯗ ꯐꯖꯅ ꯇꯩꯊꯣꯛꯑꯕ, ꯑꯗꯣ ꯌꯥꯔꯒꯗꯤ ꯅꯨꯡꯁꯥꯗ ꯃꯤꯅꯤꯠ 5-10 ꯐꯖꯅ ꯀꯪꯅ ꯐꯧꯗꯣꯛꯄꯅ ꯌꯥꯝꯅ ꯐꯩ꯫ ꯑꯩꯈꯣꯏꯒꯤ ꯅꯨꯡꯁꯥꯗ ꯐꯧꯕꯗꯨꯅ ꯑꯗꯨꯛꯀꯤ ꯃꯇꯤꯛ ꯁꯥꯏꯅꯤꯡ ꯀꯥꯔꯒ ꯂꯪꯕꯅꯦ꯫ ꯑꯗꯨꯗꯒꯤꯗꯤ ꯎꯄꯨꯗꯒ ꯊꯝꯃꯁꯨ ꯀꯪꯅ ꯐꯖꯅ ꯊꯝꯕꯗꯨꯅ ꯐꯩꯗꯅ꯫ ꯑꯗꯨ ꯍꯧꯖꯤꯛ ꯏꯁꯤꯡ ꯑꯆꯝꯕꯁꯤꯗ ꯆꯥꯝꯊꯣꯛꯑꯁꯤꯀꯣ꯫ ꯑꯗꯣ ꯑꯩꯒꯤ ꯅꯨꯡꯁꯤꯔꯕ ꯚꯤꯌꯨꯋꯔꯁꯤꯡꯅ ꯑꯩꯒꯤ ꯚꯤꯗꯤꯑꯣꯁꯦ ꯈꯤꯇꯪ ꯀꯥꯟꯅꯕ ꯅꯨꯡꯉꯥꯏꯕ ꯐꯥꯎꯕꯤꯔꯒꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯁꯟꯕꯤꯔꯝꯃꯣ꯫ ꯑꯗꯨꯗꯒꯤꯗꯤ ꯕꯦꯜ ꯑꯥꯏꯀꯣꯟꯗꯨꯁꯨ ꯑꯣꯟ ꯇꯧꯕꯤꯌꯣ, ꯍꯥꯏꯕꯗꯤ ꯑꯩꯒꯤ ꯚꯤꯗꯤꯑꯣ ꯑꯃ ꯊꯥꯒꯠꯂꯛꯄ ꯃꯇꯝꯗ ꯑꯗꯣꯝꯗ ꯁꯠ ꯂꯥꯎꯅ ꯅꯣꯇꯤꯐꯤꯀꯦꯁꯟ ꯂꯥꯛꯅꯕ꯫ ꯑꯗꯣ ꯀꯥꯟꯅ ꯀꯥꯟꯅꯕ ꯅꯨꯡꯉꯥꯏꯕ ꯚꯤꯗꯤꯑꯣꯁꯨ ꯄꯨꯗꯨꯅ ꯂꯥꯛꯆꯒꯦ꯫ ꯑꯗꯣ ꯁꯨꯃꯥꯏꯅ ꯁꯅꯥꯁꯦ ꯁꯦꯡꯉꯒ ꯑꯃꯨꯛꯇꯪ ꯇ꯭ꯔꯥꯏ ꯇꯧꯔꯒ ꯂꯪꯉꯤ ꯂꯪꯗꯦ ꯍꯥꯏꯕꯗꯣ ꯀꯃꯦꯟꯁꯨ ꯄꯤꯕꯤꯔꯝꯃꯣ꯫ ꯑꯩꯈꯣꯏꯒꯤ ꯑꯗꯣꯝꯅ ꯀꯃꯦꯟ ꯑꯃꯇꯪ ꯄꯤꯕꯤꯔꯛꯄꯗꯣ ꯑꯩꯒꯤ ꯚꯤꯗꯤꯑꯣ ꯁꯦꯝꯕꯒꯤ, ꯑꯦꯗꯤꯇꯤꯡ ꯇꯧꯕꯒꯤ ꯑꯋꯥꯕ ꯃꯌꯥꯝꯗꯣ ꯂꯣꯏꯅ ꯀꯥꯎꯋꯦꯕ꯫ ꯌꯥꯝꯅ ꯃꯣꯇꯤꯚꯦꯁꯟ ꯇꯧꯖꯥꯠꯅꯦ ꯃꯌꯥꯝꯅ ꯀꯃꯦꯟ ꯄꯤꯕꯤꯔꯛꯄꯁꯦ ꯅꯨꯡꯁꯤ ꯅꯨꯡꯁꯤꯅ꯫ ꯑꯗꯣ ꯑꯗꯨꯛꯀꯤ ꯃꯇꯤꯛ ꯂꯪꯗ꯭ꯔꯦ ꯌꯦꯡꯉꯣ ꯃꯌꯥꯝ, ꯈꯨꯠꯂꯪꯁꯦ ꯌꯦꯡꯉꯣ꯫ ꯉꯁꯤꯒꯤꯗꯤ ꯂꯣꯏꯁꯤꯜꯂꯒꯦ꯫ ꯕꯥꯏ ꯕꯥꯏ꯫